Good morning, good morning ꯃꯌꯥꯝ꯫ ꯏꯄꯤꯁꯣꯗ ꯅꯝꯕꯔ 28 ꯀꯣ, ꯑꯩꯈꯣꯏꯒꯤ ꯁꯤꯃꯦꯇ꯭ꯔꯤꯀꯦꯜ ꯇ꯭ꯔꯥꯏꯡꯒꯜ ꯍꯥꯏꯕ ꯑꯃ ꯂꯩꯔꯤ ꯆꯥꯔꯠ ꯄꯦꯇꯔꯟꯗ꯫ ꯍꯥꯏꯔꯤꯕ ꯁꯤꯃꯦꯇ꯭ꯔꯤꯀꯦꯜ ꯇ꯭ꯔꯥꯏꯡꯒꯜꯁꯤ ꯃꯥꯒꯤ, ꯍꯥꯏꯗꯤ ꯑꯩꯈꯣꯏꯒꯤ ꯃꯥꯔꯀꯦꯠꯀꯤ ꯇ꯭ꯔꯦꯟꯁꯦ, ꯍꯥꯏꯗꯤ ꯀꯟꯇꯤꯅ꯭ꯌꯨꯁꯟ ꯇꯧꯕ, ꯕꯨꯂꯤꯁꯇ ꯀꯟꯇꯤꯅ꯭ꯌꯨꯁꯟ ꯇꯧꯕ, ꯕꯦꯔꯤꯁꯇ ꯀꯟꯇꯤꯅ꯭ꯌꯨꯁꯟ ꯇꯧꯕ ꯍꯥꯏꯕ ꯁꯨꯃꯥꯏꯅ ꯂꯩꯕꯁꯤꯗ ꯑꯩꯈꯣꯏꯒꯤ ꯉꯁꯤ ꯍꯧꯖꯤꯛ ꯑꯩꯈꯣꯏꯅ ꯅꯩꯅꯒꯗꯧꯔꯤꯁꯤꯅ ꯕꯨꯂꯤꯁ ꯀꯟꯇꯤꯅ꯭ꯌꯨꯁꯟꯅꯤꯀꯣ꯫ ꯃꯥꯔꯀꯦꯠꯁꯦ ꯀꯗꯣꯝꯗꯒꯤ ꯂꯥꯛꯑꯒ ꯀꯗꯥꯏꯗ ꯀꯟꯇꯤꯅ꯭ꯌꯨꯁꯟ ꯇꯧꯈꯤꯗꯣꯏꯅꯣ ꯍꯥꯏꯕꯗꯣ ꯉꯁꯥꯏ ꯕꯨꯂꯤꯁ ꯃꯥꯔꯀꯦꯠ꯫ ꯕꯨꯂꯤꯁ ꯃꯥꯔꯀꯦꯠꯇ ꯂꯥꯛꯑꯒ ꯕꯨꯂꯤꯁ ꯃꯥꯔꯀꯦꯠꯇ ꯀꯟꯇꯤꯅ꯭ꯌꯨꯁꯟ ꯇꯧꯈꯤꯕ ꯁꯤꯃꯦꯇ꯭ꯔꯤꯀꯦꯜ ꯇ꯭ꯔꯥꯏꯡꯒꯜ꯫ ꯁꯤꯃꯦꯇ꯭ꯔꯤꯀꯦꯜ ꯇ꯭ꯔꯥꯏꯡꯒꯜ ꯍꯥꯏꯔꯒꯗꯤ ꯑꯩꯈꯣꯏꯅ ꯃꯦꯊꯃꯦꯇꯤꯛꯁꯇ ꯇꯝꯃꯛꯄꯗ ꯁꯨꯝ ꯈꯪꯉꯤ ꯅꯠꯇ꯭ꯔꯥ? ꯁꯥꯏꯠ ꯑꯅꯤꯁꯤ ꯏꯀ꯭ꯋꯦꯜ ꯑꯣꯏꯕꯗꯨꯅꯤ, ꯁꯦꯝ ꯑꯣꯏꯕꯗꯨꯅꯤ꯫ ꯑꯗꯣ ꯁꯤꯗ ꯉꯁꯥꯏꯒꯤ ꯑꯩꯈꯣꯏꯒꯤ ꯆꯥꯔꯠ ꯃꯥꯔꯀꯦꯠꯅ ꯂꯥꯛꯏꯕ ꯀꯣ, ꯄ꯭ꯔꯥꯏꯁꯀꯤ ꯑꯦꯛꯁꯟ ꯃꯌꯥꯝꯁꯤꯅ ꯑꯩꯈꯣꯏꯒꯤ ꯄ꯭ꯔꯥꯏꯁꯀꯤ ꯃꯨꯞꯃꯦꯟꯁꯦ ꯊꯣꯛꯍꯜꯂꯒ ꯑꯩꯈꯣꯏꯒꯤ ꯆꯥꯔꯠꯀꯤ ꯄꯦꯇꯔꯟ, ꯑꯩꯈꯣꯏꯒꯤ ꯉꯁꯥꯏꯒꯤ ꯆꯥꯔꯠꯀꯤ ꯄꯦꯇꯔꯟꯁꯤꯡꯁꯦ ꯐꯣꯝ ꯇꯧꯔꯛꯄꯅꯤ ꯅꯠꯇ꯭ꯔꯥ? ꯑꯗꯣ ꯆꯥꯔꯠꯀꯤ ꯄꯦꯇꯔꯟꯁꯤꯡꯁꯦ ꯐꯣꯝ ꯇꯧꯔꯛꯄ ꯃꯇꯝꯗ ꯀꯃꯥꯏꯅ ꯐꯣꯝ ꯇꯧꯔꯛꯏꯅꯣ ꯍꯥꯏꯔꯒꯗꯤ, ꯃꯥꯔꯀꯦꯠꯁꯤꯅ ꯑꯞ ꯇ꯭ꯔꯦꯟꯗ ꯂꯥꯛꯑꯦ ꯈꯜꯂꯁꯤ ꯀꯣ, ꯁꯤꯃꯦꯇ꯭ꯔꯤꯀꯦꯜ ꯇ꯭ꯔꯥꯏꯡꯒꯜ, ꯉꯁꯥꯏꯒꯤ ꯕꯨꯂꯤꯁ ꯀꯟꯇꯤꯅ꯭ꯌꯨꯁꯟꯁꯦ ꯀꯃꯥꯏꯅ ꯐꯣꯝ ꯇꯧꯔꯛꯏꯅꯣ ꯑꯗꯣ ꯑꯩꯈꯣꯏ ꯆꯥꯎꯔꯥꯛꯄ ꯑꯃ ꯌꯦꯡꯃꯤꯟꯅꯁꯦ꯫ ꯃꯥꯔꯀꯦꯠꯁꯦ ꯑꯞ ꯇ꯭ꯔꯦꯟꯗ ꯂꯥꯛꯑꯦ ꯀꯣ, ꯑꯗꯨꯒ ꯔꯤꯖꯦꯛ ꯇꯧꯔꯛꯑꯦꯕ ꯃꯐꯝ ꯑꯃꯗꯒꯤ ꯀꯣ, ꯃꯁꯤ ꯁꯄ꯭ꯂꯥꯏ ꯖꯣꯟ ꯑꯣꯏꯕ ꯌꯥꯏ, ꯅꯠꯇ꯭ꯔꯒ ꯅꯪꯒꯤ ꯔꯦꯖꯤꯁꯇꯦꯟꯁ ꯍꯥꯏꯅ ꯂꯧꯕꯁꯨ ꯌꯥꯏꯀꯣ꯫ ꯁꯤꯗꯒꯤ ꯔꯤꯖꯦꯛ ꯇꯧꯔꯒ ꯃꯥꯁꯦ ꯃꯈꯥꯔꯣꯝꯗ ꯀꯨꯝꯃꯛꯑꯦ, ꯑꯒꯦꯟ ꯃꯈꯥꯔꯣꯝꯗꯒꯤ ꯗꯤꯃꯥꯟ ꯖꯣꯟ ꯑꯃꯗꯒꯤ ꯀꯣ, ꯅꯠꯇ꯭ꯔꯒꯅ ꯁꯄꯣꯔꯠ ꯀꯣ, ꯍꯥꯏꯗꯤ ꯖꯣꯟ ꯑꯃꯗꯒꯤ ꯃꯥꯁꯦ ꯔꯤꯖꯦꯛ ꯇꯧꯔꯛꯑꯦ ꯈꯜꯂꯁꯤ꯫ ꯑꯃꯨꯛ ꯀꯥꯈꯠꯂꯦ, ꯔꯤꯖꯦꯛ, ꯃꯈꯥꯗꯁꯨ ꯔꯤꯖꯦꯛ, ꯃꯊꯛꯇꯁꯨ, ꯑꯁꯨꯃꯥꯏꯅ ꯇꯧꯔꯒ ꯁꯨꯝ ꯂꯥꯛꯄꯁꯤꯗ ꯃꯥꯁꯦ ꯍꯥꯏꯗꯤ ꯃꯊꯛꯂꯣꯝꯗ ꯕ꯭ꯔꯦꯛꯑꯥꯎꯠ ꯂꯥꯛꯇꯣꯏꯅꯦꯕ ꯃꯥꯔꯀꯦꯠꯁꯦ꯫ ꯃꯊꯛꯂꯣꯝꯗ ꯕ꯭ꯔꯦꯛꯑꯥꯎꯠ ꯂꯥꯛꯄꯁꯤꯅꯤ ꯑꯩꯈꯣꯏꯅ ꯉꯥꯏꯗꯣꯏꯁꯤꯀꯣ꯫ ꯑꯗꯣ ꯉꯁꯥꯏ ꯁꯤꯗ ꯑꯩꯈꯣꯏꯅ ꯁꯤꯃꯦꯇ꯭ꯔꯤꯀꯦꯜ ꯇ꯭ꯔꯥꯏꯡꯒꯜ ꯍꯥꯏꯔꯛꯏꯁꯤꯗꯤ ꯀꯔꯤꯒꯤꯅꯣ ꯀꯣ? ꯁꯤꯃꯦꯇ꯭ꯔꯤꯀꯦꯜ ꯇ꯭ꯔꯥꯏꯡꯒꯜ ꯍꯥꯏꯁꯦ ꯑꯍꯥꯟꯕ ꯑꯩꯈꯣꯏꯅ ꯅꯝꯕꯔ 1 ꯄꯣꯏꯟꯠꯁꯤ ꯌꯦꯡꯁꯤ꯫ ꯁꯤꯒꯤ ꯍꯥꯏꯁꯦ, ꯁꯤꯒꯤ ꯍꯥꯏꯁꯤ ꯂꯩꯔꯦ, ꯁꯦꯀꯦꯟ ꯍꯥꯏ ꯂꯩꯔꯦ, ꯅꯝꯕꯔ 3 ꯀꯣ꯫ ꯐꯥꯔꯁ ꯂꯣ ꯂꯩꯔꯦ, ꯁꯦꯀꯦꯟ ꯂꯣ ꯂꯩꯔꯦ꯫ ꯁꯤꯗ ꯑꯩꯈꯣꯏꯅ ꯌꯦꯡꯕ ꯃꯇꯝꯗ ꯈꯪꯉꯤꯁꯦ, ꯐꯥꯔꯁ ꯂꯣ ꯍꯥꯏꯁꯤꯗꯒꯤ ꯁꯦꯀꯦꯟ ꯍꯥꯏꯁꯤꯅ ꯂꯣ ꯑꯣꯏꯔꯛꯄ, ꯐꯥꯔꯁ ꯂꯣꯁꯤꯅ ꯁꯦꯀꯦꯟ, ꯍꯥꯏꯗꯤ ꯐꯥꯔꯁ ꯂꯣꯁꯤꯅ ꯉꯁꯥꯏꯒꯤ ꯁꯦꯀꯦꯟ ꯂꯣꯁꯦ ꯁꯤꯗꯒꯤ ꯍꯥꯏ ꯑꯣꯏꯔꯛꯄ ꯀꯣ꯫ ꯍꯥꯏꯕꯗꯤ ꯂꯣꯁꯤꯗꯅ ꯂꯣ ꯍꯥꯏꯔꯒ ꯍꯥꯌꯔ ꯂꯣ, ꯍꯥꯌꯔ ꯂꯣ ꯍꯥꯏꯅ ꯀꯥꯈꯠꯂꯛꯄ ꯃꯊꯛꯇ, ꯑꯗꯨꯒ ꯉꯁꯥꯏꯒꯤ ꯍꯥꯏꯁꯤꯒꯤꯅ ꯀꯣ, ꯍꯥꯌꯔ ꯂꯣ ꯀꯣ, ꯍꯥꯌꯔ ꯂꯣ ꯍꯥꯏꯅ ꯀꯨꯝꯊꯔꯛꯄ ꯀꯣ꯫ ꯑꯗꯣ ꯑꯩꯈꯣꯏ ꯗ꯭ꯔꯣꯌꯤꯡ ꯑꯃꯨꯛ ꯇꯧꯔꯒ ꯌꯦꯡꯃꯤꯟꯅꯁꯤ꯫ ꯍꯥꯏꯔꯤꯕꯁꯤꯒꯤ ꯃꯥꯔꯀꯦꯠꯀꯤ ꯐꯣꯝꯁꯦ ꯀꯃꯥꯏꯅ, ꯀꯗꯥꯏꯗ ꯀꯃꯥꯏꯅ ꯂꯥꯛꯏꯅꯣ ꯍꯥꯏꯅꯀꯣ꯫ ꯑꯗꯣ ꯃꯥꯒꯤ ꯂꯥꯛꯄꯒꯤ ꯃꯑꯣꯡꯁꯦ ꯑꯩꯈꯣꯏ ꯗ꯭ꯔꯣꯌꯤꯡ ꯇꯧꯔꯒꯁꯨ ꯍꯦꯟꯅ ꯈꯪꯒꯅꯤꯀꯣ꯫ ꯁꯤꯗ ꯑꯩꯈꯣꯏꯅ ꯃꯥꯔꯀꯦꯠꯁꯦ, ꯁꯄꯣꯁ ꯑꯩꯈꯣꯏꯅ ꯌꯦꯡꯉꯤꯁꯦ ꯀꯩꯅꯣ, ꯕꯨꯂꯤꯁ ꯃꯥꯔꯀꯦꯠꯅꯤ ꯅꯠꯇ꯭ꯔꯥ? ꯕꯨꯂꯤꯁ ꯃꯥꯔꯀꯦꯠꯅꯤ, ꯃꯥꯔꯀꯦꯠꯁꯦ ꯁꯤꯗ ꯍꯥꯏꯒꯠꯂꯦ ꯈꯜꯂꯁꯤ꯫ ꯁꯤꯗ ꯍꯥꯏꯒꯠꯂꯦ ꯈꯜꯂꯁꯤ, ꯑꯗꯨꯒ ꯑꯒꯦꯟ ꯁꯤꯗ ꯑꯃꯨꯛ ꯇꯥꯔꯛꯑꯦ ꯈꯜꯂꯁꯤꯀꯣ꯫ ꯑꯗꯨꯒ ꯃꯊꯪꯗ ꯁꯤꯗ ꯑꯃꯨꯛ ꯀꯥꯈꯠꯂꯛꯑꯦ ꯈꯜꯂꯁꯤ, ꯌꯥꯏꯀꯣ꯫ ꯑꯗꯣ ꯍꯧꯖꯤꯛ ꯑꯩꯈꯣꯏꯅ ꯌꯦꯡꯗꯣꯏꯁꯤ ꯀꯩꯅꯣ? ꯉꯁꯥꯏꯒꯤ ꯁꯤꯒꯤ ꯃꯊꯪꯗ ꯁꯤꯗ ꯑꯃꯨꯛ ꯀꯨꯝꯊꯔꯒ ꯑꯁ꯭ꯋꯥꯏꯗ ꯇꯥꯔꯦ ꯈꯜꯂꯁꯤ ꯀꯣ꯫ ꯑꯩ ꯍꯣꯔꯦꯟ ꯗ꯭ꯔꯣꯌꯤꯡꯁꯦ ꯈꯤꯇꯪ ꯁꯣꯏꯔꯛꯄꯁꯨ ꯌꯥꯏ, ꯑꯗꯨꯝ ꯁꯦꯝꯗꯣꯛꯃꯤꯟꯅꯁꯤꯀꯣ꯫ ꯁꯤꯒꯤ ꯄꯣꯏꯟ ꯑꯅꯤ, ꯍꯥꯏꯗꯤ ꯑꯩꯈꯣꯏ ꯍꯥꯏ ꯑꯅꯤ ꯂꯣ ꯑꯅꯤꯁꯦ ꯐꯪꯉꯦꯕ꯫ ꯍꯥꯏ ꯑꯅꯤ ꯂꯣ ꯑꯅꯤ ꯐꯪꯉꯀꯥꯟꯁꯤꯗ ꯑꯩꯈꯣꯏ ꯗ꯭ꯔꯣꯌꯤꯡ ꯇꯧꯕ ꯌꯥꯔꯦꯕ ꯀꯣ꯫ ꯀꯃꯥꯏꯅ? ꯁꯤꯗ ꯑꯃ ꯗ꯭ꯔꯣ ꯑꯃ ꯇꯧꯔꯅꯤ, ꯑꯗꯨꯒ ꯑꯇꯣꯞꯄ ꯑꯃꯅ ꯁꯤꯗ ꯗ꯭ꯔꯣ ꯑꯃ ꯇꯧꯔꯅꯤꯀꯣ꯫ ꯁꯤꯗ ꯑꯩꯈꯣꯏ ꯁꯤꯃꯦꯇ꯭ꯔꯤꯀꯦꯜ ꯇ꯭ꯔꯥꯏꯡꯒꯜ ꯐꯣꯝ ꯇꯥꯕ꯭ꯔꯥ ꯌꯦꯡꯁꯤꯕ ꯀꯣ꯫ ꯁꯤꯃꯦꯇ꯭ꯔꯤꯀꯦꯜ ꯇ꯭ꯔꯥꯏꯡꯒꯜ ꯁꯨꯝ ꯇꯥꯔꯦꯅ ꯁꯨꯝ ꯂꯧꯔꯁꯤ ꯀꯣ꯫ ꯁꯤꯗꯒꯤ ꯇꯥꯔꯛꯏꯕ ꯍꯥꯏꯊꯔꯛꯏꯁꯦ, ꯁꯤꯁꯦ ꯍꯥꯏꯊꯔꯛꯑꯒ ꯀꯣ, ꯁꯤꯗ ꯌꯧꯔꯦ ꯈꯜꯂꯁꯤ꯫ ꯑꯗꯨꯒꯤ ꯃꯇꯨꯡꯗ ꯁꯤꯗꯒꯤ ꯑꯃꯨꯛ ꯔꯤꯖꯦꯛ ꯇꯧꯔꯒ ꯁꯤꯗ ꯀꯥꯈꯠꯂꯦ ꯀꯣ꯫ ꯑꯗꯨꯒ ꯁꯤꯗ ꯑꯃꯨꯛ ꯀꯨꯝꯊꯔꯛꯑꯦ ꯈꯜꯂꯁꯤ ꯀꯣ꯫ ꯑꯒꯦꯟ ꯀꯥꯈꯠꯂꯛꯑꯒ ꯁꯤꯗ, ꯍꯥꯏꯗꯤ ꯀꯩꯅꯣꯁꯦ, ꯃꯥꯒꯤ ꯕ꯭ꯔꯦꯛꯑꯥꯎꯠꯁꯦ ꯁꯤꯗ ꯄꯤꯈꯔꯦ ꯈꯜꯂꯁꯦꯕ ꯀꯣ꯫ ꯍꯥꯏꯗꯤ ꯃꯥꯔꯀꯦꯠꯁꯦ ꯁꯤꯗ ꯂꯥꯛꯑꯝꯃꯤꯁꯦ ꯀꯩꯅꯣ? ꯃꯥꯔꯀꯦꯠꯁꯦ ꯁꯤꯗ ꯂꯥꯛꯏꯁꯦ ꯑꯞ ꯇ꯭ꯔꯦꯟꯗ ꯂꯥꯛꯄ ꯃꯥꯔꯀꯦꯠꯅꯤ꯫ ꯑꯗꯨꯒ ꯍꯥꯏ ꯑꯃꯗꯒꯤ ꯔꯤꯖꯦꯛ ꯇꯧꯔꯦ, ꯂꯣ ꯑꯃꯗ ꯔꯤꯖꯦꯛ ꯇꯧꯔꯦ, ꯃꯊꯪ ꯃꯊꯪ ꯂꯥꯛꯄꯁꯤꯅ ꯉꯁꯥꯏꯒꯤ ꯃꯥꯒꯤ ꯍꯥꯏꯁꯤꯒꯤ, ꯁꯤꯒꯤ ꯑꯃꯨꯛ ꯁꯦꯀꯦꯟ ꯍꯥꯏꯁꯤ ꯌꯦꯡꯉꯀꯥꯟꯗꯗꯤ ꯂꯣ ꯑꯣꯏꯔꯦ ꯅꯠꯇ꯭ꯔꯥ? ꯁꯤꯒꯤ ꯐꯣꯝꯁꯦ ꯂꯥꯛꯑꯒ ꯃꯥꯔꯀꯦꯠꯁꯦ ꯕꯨꯂꯤꯁꯇ ꯂꯥꯛꯄ ꯃꯥꯔꯀꯦꯠꯁꯦ ꯍꯥꯏꯔꯤꯕ ꯁꯤꯃꯦꯇ꯭ꯔꯤꯀꯦꯜ ꯇ꯭ꯔꯥꯏꯡꯒꯜꯁꯦ ꯁꯤ ꯐꯣꯝ ꯇꯧꯔꯕ ꯃꯇꯨꯡꯗ ꯃꯥꯁꯦ ꯑꯃꯨꯛ ꯕꯨꯂꯤꯁ ꯃꯥꯔꯀꯦꯠꯇ ꯑꯗꯨꯝ ꯀꯟꯇꯤꯅ꯭ꯌꯨꯁꯟ ꯇꯧꯈꯤꯕꯒꯤ ꯆꯥꯟꯁꯦꯁꯁꯦ ꯂꯩ ꯍꯥꯏꯕꯅꯤꯀꯣ꯫ ꯑꯗꯣ 90% ꯕꯨꯂꯤꯁ ꯃꯥꯔꯀꯦꯠꯇ ꯀꯟꯇꯤꯅ꯭ꯌꯨꯁꯟ ꯇꯧꯋꯤ ꯀꯣ, ꯑꯩꯒꯤ ꯑꯦꯛꯁꯄꯤꯔꯤꯌꯦꯟꯁꯀꯤ ꯃꯇꯨꯡ ꯏꯟꯅ꯫ ꯑꯗꯨꯕꯨ ꯔꯤꯃꯦꯅꯤꯡ 10%ꯗꯣ ꯃꯈꯥꯔꯣꯝꯗ ꯇꯧꯕꯁꯨ ꯌꯥꯎꯋꯤ ꯀꯣ꯫ ꯑꯗꯨꯅ ꯑꯩꯈꯣꯏꯅ ꯆꯦꯛꯁꯤꯟꯒꯗꯕꯁꯦ ꯀꯩꯅꯣ? ꯑꯩꯈꯣꯏꯒꯤ ꯏꯄꯤꯁꯣꯗ ꯈꯨꯗꯤꯡꯗ ꯑꯩꯅ ꯍꯥꯏꯔꯤꯁꯦ, ꯑꯩꯈꯣꯏꯒꯤ ꯐꯣꯜꯁ ꯕ꯭ꯔꯦꯛꯑꯥꯎꯠꯁꯦ, ꯁꯤ ꯑꯩꯈꯣꯏ ꯆꯦꯛꯁꯤꯟꯕ ꯃꯊꯧ ꯇꯥꯏꯀꯣ꯫ ꯉꯁꯥꯏꯒꯤ ꯁꯄꯣꯁ ꯁꯤꯗ ꯔꯦꯖꯤꯁꯇꯦꯟꯁ ꯑꯃ ꯂꯩꯔꯦ ꯈꯜꯂꯁꯤ ꯀꯣ, ꯁꯤꯗ ꯀꯦꯟꯗꯜ ꯑꯃ ꯐꯣꯝ ꯇꯧꯔꯦ ꯈꯜꯂꯁꯤ ꯀꯣ, ꯁꯤ ꯀꯦꯟꯗꯜꯁꯤꯅ ꯕ꯭ꯔꯦꯛꯑꯥꯎꯠ ꯄꯤꯕ ꯂꯥꯛꯏꯅꯤ꯫ ꯍꯥꯏꯔꯤꯕ ꯀꯦꯟꯗꯜꯁꯦ ꯃꯥꯒꯤ ꯀ꯭ꯂꯣꯖꯤꯡꯁꯦ ꯁꯤꯒꯤ ꯔꯦꯖꯤꯁꯇꯦꯟꯁꯁꯤꯒꯤ ꯃꯊꯛꯇ ꯀ꯭ꯂꯣꯖꯤꯡ ꯄꯤꯕ ꯉꯥꯏꯁꯦꯕ꯫ ꯁꯤꯗ ꯀ꯭ꯂꯣꯖꯤꯡ ꯄꯤꯔꯒꯗꯤ ꯁꯤ ꯑꯩꯈꯣꯏꯅ ꯌꯥꯝ ꯐꯖꯅ ꯕ꯭ꯔꯦꯛꯑꯥꯎꯠ ꯄꯤꯔꯦ ꯍꯥꯏꯕꯁꯦ ꯑꯩꯈꯣꯏ ꯂꯧꯗꯣꯏꯅꯦꯕꯀꯣ꯫ ꯑꯗꯨꯒ ꯃꯊꯪꯒꯤ ꯀꯦꯟꯗꯜ ꯀꯣ, ꯅꯦꯛꯁꯀꯤ ꯀꯦꯟꯗꯜꯁꯦ ꯁꯤꯗ ꯑꯩꯈꯣꯏ ꯑꯦꯟꯇ꯭ꯔꯤ ꯌꯦꯡꯁꯤ ꯍꯥꯏꯅꯤꯀꯣ꯫ ꯁꯤꯅ ꯑꯩꯈꯣꯏꯒꯤ ꯕꯨꯂꯤꯁ ꯀꯟꯇꯤꯅ꯭ꯌꯨꯁꯟꯅꯤ ꯁꯤꯃꯦꯇ꯭ꯔꯤꯀꯦꯜ ꯇ꯭ꯔꯥꯏꯡꯒꯜꯗ ꯀꯣ꯫ ꯁꯤꯃꯦꯇ꯭ꯔꯤꯀꯦꯜ ꯇ꯭ꯔꯥꯏꯡꯒꯜꯁꯦ ꯌꯥꯝ ꯇꯣꯏꯅ ꯑꯩꯈꯣꯏꯅ ꯃꯥꯔꯀꯦꯠꯇ ꯎꯕ ꯑꯗꯨꯒꯨꯝꯕ ꯆꯥꯔꯠ ꯄꯦꯇꯔꯟ ꯑꯃꯅꯤ꯫ ꯃꯌꯥꯝ ꯉꯁꯤꯁꯨ ꯁꯨꯝ ꯑꯩꯈꯣꯏꯒꯤ ꯇ꯭ꯔꯦꯗ ꯇꯧꯕ ꯃꯇꯝꯗ ꯂꯥꯏꯚ ꯃꯥꯔꯀꯦꯠꯇ ꯁꯤꯃꯦꯇ꯭ꯔꯤꯀꯦꯜ ꯇ꯭ꯔꯥꯏꯡꯒꯜꯁꯦ ꯐꯣꯔꯝ ꯇꯧꯔꯛꯄ꯭ꯔꯥ ꯍꯥꯏꯕꯗꯨꯁꯨ ꯌꯦꯡꯕꯤꯌꯨꯀꯣ꯫ ꯑꯗꯣ ꯁꯤꯒꯤ ꯅꯦꯛꯁ ꯏꯄꯤꯁꯣꯠ, ꯏꯄꯤꯁꯣꯠ ꯅꯝꯕꯔ 29ꯗ ꯑꯩ ꯗꯕꯜ ꯇꯣꯞ ꯀꯣ, ꯅꯠꯇ꯭ꯔꯒꯅ ꯇ꯭ꯔꯤꯄꯜ ꯇꯣꯞ ꯅꯠꯇ꯭ꯔꯒꯅ ꯇ꯭ꯔꯤꯄꯜ ꯕꯣꯇꯝ ꯑꯃꯨꯛ ꯄꯨꯖꯔꯛꯀꯦ ꯀꯣ꯫ ꯁꯤꯒꯤ ꯏꯄꯤꯁꯣꯠꯁꯤꯒꯤꯗꯤ ꯁ꯭ꯋꯥꯏꯗ ꯂꯣꯏꯁꯤꯟꯖꯔꯒꯦꯀꯣ꯫ Thank you.